ꯀꯣꯚꯤꯗ-19ꯒꯤ ꯃꯔꯝꯗ ꯑꯃꯁꯨꯡ ꯃꯁꯤꯗꯒꯤ ꯀꯝꯗꯧꯅ ꯆꯦꯛꯁꯤꯟꯖꯒꯗꯒꯦ ꯑꯃꯗꯤ ꯉꯥꯛꯊꯣꯛꯆꯒꯗꯒꯦ ꯍꯥꯏꯕꯁꯤꯒꯤ ꯃꯇꯥꯡꯗ ꯈꯔꯗꯪ ꯍꯥꯏꯖꯒꯦ꯫ ꯍꯤꯔꯝꯁꯤꯗ ꯑꯩꯍꯥꯛ ꯈꯪ ꯍꯩꯔꯕ ꯃꯤꯁꯛ ꯑꯃꯗꯤ ꯅꯠꯇꯦ, ꯑꯗꯨꯕꯨ ꯗꯥꯛꯇꯔ ꯑꯃꯗꯤ ꯑꯦꯛꯁꯄꯥꯔꯠꯁꯤꯡꯒꯤ ꯃꯇꯦꯡ ꯂꯧꯖꯔꯒ ꯈꯨꯡꯒꯪꯒꯤ ꯀꯔꯤꯁꯨ ꯀꯔꯤꯁꯨ ꯈꯪꯖꯗ꯭ꯔꯕ ꯑꯍꯜ ꯂꯃꯟꯁꯤꯡ, ꯂꯥꯏꯔꯤꯛ ꯂꯥꯏꯁꯨ ꯍꯩꯖꯗ꯭ꯔꯕ ꯃꯤꯆꯝꯁꯤꯡꯗ ꯚꯥꯏꯔꯁ ꯑꯁꯤꯒꯤ ꯃꯔꯝꯗ ꯈꯔꯗꯪ ꯈꯪꯍꯟꯕ ꯑꯃꯗꯤ ꯀꯥꯟꯅꯍꯟꯕ ꯉꯝꯂꯕꯗꯤ ꯍꯥꯏꯕ ꯄꯥꯟꯗꯝꯗ ꯚꯤꯗꯤꯑꯣ ꯑꯁꯤ ꯁꯦꯝꯖꯕꯅꯤ꯫ ꯑꯩꯍꯥꯛꯅ ꯀꯣꯚꯤꯗ-19ꯒ ꯃꯔꯤ ꯂꯩꯅꯕ ꯋꯥꯍꯪ, ꯆꯦꯛꯁꯤꯟ ꯊꯧꯔꯥꯡꯒꯤ ꯃꯔꯝꯗ ꯋꯥꯍꯪ ꯇꯔꯨꯛꯈꯛ ꯋꯥꯠꯁꯑꯦꯞ ꯁ꯭ꯇꯦꯇꯁꯇ ꯁꯦꯌꯔ ꯇꯧꯖꯈꯤ꯫ ꯚ꯭ꯌꯨꯋꯔꯁ 127ꯅ ꯌꯦꯡꯕꯤꯔꯕꯁꯨ ꯀꯅꯥꯃꯠꯇꯅ ꯔꯦꯁꯄꯣꯟꯁ, ꯀꯃꯦꯟꯠ ꯍꯥꯏꯒꯗ꯭ꯔꯥ, ꯄꯤꯅꯔꯛꯈꯤꯗꯦ꯫ ꯃꯔꯤꯔꯛ ꯍꯟꯅ ꯊꯝꯕ ꯁ꯭ꯇꯦꯇꯁꯇ ꯄꯂꯔꯕꯟꯗꯒꯤ ꯅꯨꯄꯤꯃꯆꯥ ꯑꯃꯅ ꯋꯥꯍꯪ ꯇꯔꯨꯛꯃꯛꯀꯤ ꯄꯥꯎꯈꯨꯝ ꯄꯤꯕꯤꯔꯛꯈꯤ꯫ ꯑꯟꯁꯔ ꯑꯃꯈꯛ ꯅꯠꯇꯅ ꯑꯇꯩ ꯂꯣꯏꯅ ꯂꯥꯟꯈꯤ꯫ ꯃꯁꯤꯗꯒꯤꯗꯤ ꯃꯤꯌꯥꯝꯁꯤ ꯀꯟꯁꯁꯅꯦꯁ ꯂꯩꯇ꯭ꯔꯤ ꯍꯥꯏꯅ ꯂꯧꯖꯔꯗꯨꯅ, ꯃꯤꯌꯥꯝꯗ ꯈꯔꯗꯪ ꯀꯥꯟꯅꯒꯗ꯭ꯔꯥ ꯈꯟꯗꯨꯅ ꯊꯦꯡꯂꯕꯁꯨ ꯊꯦꯡꯅ ꯀꯣꯚꯤꯗ-19ꯁꯤꯒꯤ ꯃꯇꯥꯡꯗ ꯚꯤꯗꯤꯑꯣ ꯑꯁꯤ ꯁꯦꯝꯖꯕꯅꯤ꯫ ꯑꯔꯥꯟ ꯑꯍꯨꯏꯁꯤꯡ ꯌꯥꯎꯔꯕꯁꯨ ꯉꯥꯛꯄꯤꯌꯨ ꯍꯥꯏꯅ ꯍꯥꯏꯖꯔꯤ꯫ ꯁꯦꯝꯗꯣꯛꯄꯤꯔꯛꯄ ꯈꯨꯗꯤꯡ ꯇꯔꯥꯝꯅ ꯂꯧꯖꯒꯅꯤ꯫ ꯋꯥꯠꯁꯑꯦꯞ ꯁ꯭ꯇꯦꯇꯁꯀꯤ ꯋꯥꯍꯪ ꯇꯔꯨꯛ ꯑꯗꯨꯗꯒꯤ ꯍꯥꯟꯅ ꯂꯧꯈꯠꯆꯔꯒꯦ꯫ ꯃꯁꯤꯃꯛ ꯌꯥꯝꯅ ꯇꯦꯟꯇꯛ ꯇꯦꯟꯇꯛꯅ ꯊꯝꯖꯒꯦ꯫ ꯃꯣꯔꯦꯔꯣꯝꯗꯒꯤ ꯄꯨꯁꯤꯜꯂꯛꯄ ꯑꯆꯥ ꯑꯊꯛ ꯐꯨꯗ ꯄꯦꯀꯦꯖ ꯆꯥꯕ ꯌꯥꯕ꯭ꯔꯥ? ꯄꯥꯎꯈꯨꯝ ꯑꯣꯏꯅ ꯌꯥꯏ, ꯀꯔꯤꯁꯨ ꯀꯥꯏꯗꯦ꯫ ꯀꯥꯏꯗꯦ ꯍꯥꯏꯕꯁꯤꯒꯤ ꯃꯔꯝ ꯃꯈꯥꯗ ꯃꯇꯥꯡ ꯃꯇꯥꯡꯒꯤ ꯑꯣꯏꯅ ꯅꯩꯅꯔꯛꯄꯗ ꯁꯣꯏꯗꯅ ꯄꯟꯖꯔꯛꯀꯅꯤ꯫ ꯑꯅꯤꯁꯨꯕꯗ, ꯕꯖꯥꯔꯗ ꯌꯣꯜꯂꯤꯕ ꯃꯄꯥꯟꯗꯒꯤ ꯄꯨꯁꯤꯜꯂꯛꯄ ꯆꯂꯥꯅꯤ ꯉꯥ ꯂꯩꯗꯨꯅ ꯆꯥꯕꯗ ꯑꯀꯥꯏꯕ ꯂꯩꯕ꯭ꯔꯥ? ꯄꯥꯎꯈꯨꯝꯗ, ꯂꯩꯗꯨꯅ ꯆꯥꯕꯗ ꯀꯔꯤꯁꯨ ꯀꯥꯏꯗꯦ꯫ ꯑꯍꯨꯝꯁꯨꯕꯗ, ATMꯗꯒꯤ ꯂꯧꯊꯣꯔꯛꯄ ꯀꯔꯦꯟꯁꯤ ꯅꯣꯠꯁꯤꯡ ꯑꯃꯗꯤ ꯕꯖꯥꯔꯗꯒꯤ ꯅꯠꯇ꯭ꯔꯒ ꯗꯨꯀꯥꯟꯗꯒꯤ ꯍꯟꯗꯣꯔꯛꯄ ꯅꯣꯠꯁꯤꯡ ꯁꯦꯅꯤꯇꯥꯏꯖ ꯇꯧꯒꯗ꯭ꯔꯥ? ꯇꯧꯗ꯭ꯔꯕꯁꯨ ꯀꯔꯤꯃꯠꯇ ꯀꯥꯏꯗꯦ꯫ ꯌꯥꯝꯅ ꯆꯤꯡꯅꯔꯒꯅ ꯅꯨꯡꯁꯥꯗ ꯐꯧꯗꯣꯛꯄꯤꯕꯁꯨ ꯌꯥꯏ꯫ ꯀꯔꯤꯒꯨꯝꯕ ꯇꯧꯕ ꯊꯣꯛꯂꯕꯗꯤ ꯅꯣꯠꯁꯤꯡꯗꯣ ꯂꯣꯏꯅ ꯆꯣꯠꯇꯅ ꯚꯥꯏꯔꯁ ꯑꯃꯨꯛ ꯍꯦꯟꯅ ꯆꯪꯕꯁꯨ, ꯍꯥꯏꯕꯗꯤ ꯆꯦꯟꯕꯁꯨ ꯌꯥꯏ꯫ ꯃꯔꯤꯁꯨꯕꯗ, ꯁꯥꯇ꯭ꯔ ꯁꯥꯇ꯭ꯔꯤꯁꯤꯡꯒꯤ ꯕꯨꯛ ꯅꯣꯠ ꯑꯁꯦꯝꯕ ꯋꯥꯏꯊꯣꯛ ꯋꯥꯏꯁꯤꯟ ꯄꯤꯊꯣꯛ ꯄꯤꯁꯤꯟ ꯇꯧꯅꯕꯗ ꯕꯨꯛ ꯄꯦꯄꯔꯁꯤꯡꯗꯨ ꯁꯦꯅꯤꯇꯥꯏꯖ ꯇꯧꯒꯗ꯭ꯔꯥ? ꯑꯟꯁꯔꯗ, ꯇꯧꯗ꯭ꯔꯁꯨ ꯌꯥꯏ꯫ ꯃꯊꯛꯇ ꯄꯟꯖꯈ꯭ꯔꯤꯕ ꯀꯔꯦꯟꯁꯤ ꯅꯣꯠꯀ ꯕꯨꯛ ꯄꯦꯄꯔꯒ ꯆꯞ ꯃꯥꯟꯅꯩ꯫ ꯃꯉꯥꯁꯨꯕꯗ, ꯁꯣꯁꯤꯌꯦꯜ ꯗꯤꯁꯇꯦꯟꯁꯤꯡ ꯉꯥꯛꯂꯕꯁꯨ ꯚꯥꯏꯔꯁꯁꯦ ꯅꯨꯡꯁꯤꯠꯇ ꯁꯣꯔ ꯍꯣꯟꯕꯗ ꯁꯟꯗꯣꯛꯄ꯭ꯔꯥ? ꯄꯥꯎꯈꯨꯝꯗ, ꯅꯨꯡꯁꯤꯠꯇ ꯚꯥꯏꯔꯁꯁꯤ ꯍꯤꯡꯕ ꯉꯝꯗꯦ, ꯚꯥꯏꯔꯁ ꯁꯟꯗꯣꯛꯇꯦ꯫ ꯇꯧꯕꯇꯕꯨ ꯀꯣꯚꯤꯗ-19ꯅ ꯅꯥꯔꯕ ꯄꯣꯖꯤꯇꯤꯚ ꯑꯣꯏꯔꯕ ꯃꯤ ꯑꯃꯅ ꯂꯣꯛ ꯈꯨꯕ, ꯍꯛꯊꯤ ꯈꯟꯗꯣꯛꯄ, ꯂꯣꯛ ꯇꯤꯟ ꯁꯤꯠꯇꯣꯛꯄꯗꯒꯤꯗꯤ ꯚꯥꯏꯔꯁꯁꯤ ꯁꯟꯗꯣꯛꯏ꯫ ꯇꯔꯨꯛꯁꯨꯕ ꯑꯔꯣꯏꯕ, ꯀꯣꯔꯣꯅꯥ ꯚꯥꯏꯔꯁꯇ ꯚꯥꯏꯔꯁ ꯆꯦꯟꯗꯕ ꯐꯦꯃꯤꯂꯤ ꯑꯃꯗ ꯃꯁꯥꯅ ꯁꯦꯜꯐ ꯂꯣꯛꯗꯥꯎꯟꯒꯤ ꯅꯤꯌꯣꯝ ꯉꯥꯛꯆꯗꯨꯅ HIVꯒꯤ ꯃꯇꯥꯡꯗ ꯍꯤꯞ ꯆꯦꯜꯍꯜꯂꯣꯏ ꯍꯥꯏꯅ ꯆꯥꯎꯊꯣꯛꯅ ꯍꯥꯏꯕ ꯉꯝꯈꯤꯕꯗꯨꯃꯛ ꯀꯣꯚꯤꯗ-19 ꯑꯁꯤꯗꯁꯨ ꯚꯥꯏꯔꯁꯁꯤ ꯑꯩꯈꯣꯏ ꯐꯦꯃꯤꯂꯤꯗ ꯁꯨꯛꯆꯦꯟ ꯆꯦꯜꯍꯜꯂꯣꯏ, ꯆꯪꯍꯜꯂꯣꯏ ꯍꯥꯏꯅ ꯆꯥꯎꯊꯣꯛꯅ ꯍꯥꯏꯕ ꯉꯝꯒꯗ꯭ꯔꯥ? ꯋꯥꯍꯪꯁꯤꯃꯗꯤ ꯂꯣꯛꯗꯥꯎꯟꯒꯤ ꯅꯤꯌꯣꯝ ꯆꯨꯝꯅ ꯄꯥꯡꯊꯣꯛꯇꯨꯅ ꯑꯥꯏꯁꯣꯂꯦꯁꯟ ꯑꯣꯏꯅ ꯍꯣꯝ ꯀ꯭ꯋꯥꯔꯟꯇꯥꯏꯟ ꯇꯧꯕ ꯑꯃꯗꯤ ꯈꯨꯠꯁꯥꯁꯤꯡ ꯇꯣꯏꯅ ꯍꯥꯝꯂꯒꯗꯤ ꯆꯥꯎꯊꯣꯛꯅ ꯍꯥꯏꯕ ꯉꯝꯒꯅꯤ ꯍꯥꯏꯖꯅꯤꯡꯏ꯫ ꯍꯧꯖꯤꯛ ꯑꯃꯨꯛ ꯃꯇꯧ ꯀꯔꯝꯅ ꯑꯩꯈꯣꯏꯅ ꯆꯦꯛꯁꯤꯟ ꯊꯧꯔꯥꯡ ꯂꯧꯒꯗꯒꯦ ꯍꯥꯏꯕꯁꯤꯒꯤ ꯃꯇꯥꯡꯗ ꯁꯝꯂꯞꯅ ꯈꯔꯗꯪ ꯄꯟꯖꯒꯦ꯫ ꯑꯍꯥꯟꯕꯗ, ꯐ꯭ꯔꯤꯖꯀꯤ ꯑꯏꯪꯕ ꯆꯤꯟꯖꯥꯛ, ꯑꯏꯪꯕ ꯏꯁꯤꯡ, ꯀꯣꯜ ꯗ꯭ꯔꯤꯡꯛꯅꯆꯤꯡꯕ ꯊꯛꯄꯤꯔꯣꯏꯗꯕꯅꯤ꯫ ꯑꯅꯤꯁꯨꯕꯗ, ꯁꯤꯡ ꯐꯨꯠꯂꯒ ꯂꯨꯝꯕꯨ ꯂꯨꯝꯕꯨ ꯁꯥꯕ ꯏꯁꯤꯡ ꯆꯥ ꯒ꯭ꯂꯥꯁ ꯑꯃꯒꯤ ꯇꯪꯈꯥꯏꯒꯤ ꯆꯥꯡꯗ ꯈꯔ ꯇꯣꯏꯅ ꯊꯛꯄꯤꯕ, ꯑꯃꯨꯛꯇꯗ ꯌꯥꯝꯅ ꯊꯛꯄꯤꯔꯣꯏꯗꯕꯅꯤ꯫ ꯑꯍꯨꯝꯁꯨꯕꯗ, ꯑꯥꯏꯁꯣꯂꯦꯇꯦꯗ ꯑꯣꯏꯅ ꯑꯌꯥꯝꯕ ꯃꯇꯝꯗ ꯂꯩꯕꯤꯒꯗꯕꯅꯤ꯫ ꯃꯤꯌꯥꯝ ꯇꯤꯟꯕ ꯃꯐꯝꯗ ꯆꯪꯕꯤꯔꯣꯏꯗꯕꯅꯤ꯫ ꯀꯣꯔꯣꯅꯥ ꯚꯥꯏꯔꯁꯁꯤ ꯅꯨꯡꯁꯤꯠꯇ ꯄꯥꯏꯕ ꯚꯥꯏꯔꯁ ꯅꯠꯇꯦ, ꯑꯗꯨꯕꯨ ꯃꯤꯌꯥꯝ ꯇꯤꯟꯕ ꯃꯐꯝꯗ ꯂꯣꯛ ꯇꯤꯟ ꯅꯞꯅꯆꯤꯡꯕ ꯁꯤꯠꯇꯣꯔꯛꯄꯗꯒꯤ ꯑꯃꯗꯤ ꯍꯛꯊꯤ ꯈꯜꯂꯛꯄꯗꯒꯤ ꯉꯥꯛꯊꯣꯛꯅꯕ ꯃꯥꯛꯁ ꯄ꯭ꯔꯣꯄꯔꯂꯤ ꯁꯤꯖꯤꯟꯅꯔꯕꯁꯨ, ꯌꯨꯝꯗ ꯂꯩꯕꯗꯗꯤ ꯃꯥꯛꯁ ꯁꯤꯖꯤꯟꯅꯗꯕꯁꯨ ꯌꯥꯏ꯫ ꯃꯉꯥꯁꯨꯕꯗ, ꯑꯩꯈꯣꯏꯅ ꯃꯃꯜ ꯑꯍꯣꯡꯕ ꯂꯦꯌꯔ ꯑꯃ ꯑꯅꯤꯒꯤ ꯃꯥꯁꯛ ꯁꯤꯖꯤꯟꯅꯕꯅ ꯍꯦꯟꯅ ꯈꯨꯗꯣꯡ ꯊꯤꯅꯤꯡꯉꯥꯏ ꯑꯣꯏ꯫ ꯃꯥꯁꯛꯀꯤ ꯃꯌꯣꯟ ꯃꯄꯥ ꯆꯨꯝꯊꯣꯛ ꯆꯨꯝꯁꯤꯟ ꯈꯨꯠꯅ ꯇꯣꯏꯅ ꯄꯥꯏꯕꯁꯤ ꯃꯥꯁꯛꯇꯨ ꯚꯥꯏꯔꯁ ꯆꯦꯜꯍꯟꯅꯕꯒꯤ ꯃꯆꯥꯛ ꯑꯃ ꯑꯣꯏꯍꯜꯂꯤ꯫ ꯇꯉꯥꯏ ꯐꯗꯅ 3 ꯂꯦꯌꯔꯒꯤ ꯅꯠꯇ꯭ꯔꯒ N95ꯀꯤ ꯃꯥꯁꯛ ꯁꯤꯖꯤꯟꯅꯕꯤꯒꯗꯕꯅꯤ꯫ ꯃꯊꯪꯗ, ꯌꯨꯝꯗ ꯌꯣꯛꯄ ꯁꯥ, ꯎꯆꯦꯛ, ꯗꯣꯒ, ꯀꯦꯠꯇꯒꯤ ꯚꯥꯏꯔꯁꯁꯤ ꯂꯧꯅꯗꯦ꯫ ꯃꯤꯗꯒꯤ ꯃꯤꯗ ꯚꯥꯏꯔꯁꯁꯤ ꯁꯟꯗꯣꯛꯏ꯫ ꯃꯊꯪꯗ, ꯃꯤꯇꯔ 1 ꯅꯛꯅꯔꯕ ꯃꯤꯗꯒꯤ ꯍꯛꯊꯤ ꯈꯟꯕ, ꯍꯀꯥꯝ ꯆꯟꯕ ꯑꯃꯗꯤ ꯂꯣꯛ ꯈꯨꯗꯣꯔꯛꯄ, ꯅꯞ, ꯂꯣꯛ, ꯇꯤꯟ ꯁꯤꯠꯇꯣꯔꯛꯄꯗꯒꯤ ꯂꯧꯅꯕꯒꯤ ꯆꯥꯡ ꯌꯥꯝꯅ ꯋꯥꯡꯅ ꯂꯩ꯫ ꯃꯊꯪꯗ, ꯌꯥꯝꯅ ꯆꯦꯛꯁꯤꯟꯕꯤꯒꯗꯕ ꯑꯃꯅ, ꯃꯍꯤꯛ ꯆꯦꯜꯂꯕ ꯄꯣꯖꯤꯇꯤꯚ ꯑꯣꯏꯔꯕ ꯃꯤꯑꯣꯏ ꯑꯃꯅ ꯍꯛꯊꯦꯡꯅꯅ ꯑꯆꯥ ꯑꯊꯛ ꯄꯣꯠꯁꯛ ꯑꯃ ꯍꯦꯛꯇ ꯄꯤꯔꯛꯇꯨꯅ ꯈꯨꯠꯁꯝꯅꯅ ꯍꯛꯊꯦꯡꯅꯅ ꯂꯧꯕ ꯃꯇꯝꯗ ꯃꯍꯤꯛꯁꯦ ꯌꯥꯝꯅ ꯂꯥꯏꯅ ꯁꯟꯗꯣꯛꯏ꯫ ꯃꯔꯝꯁꯤꯅ ꯌꯨꯝꯒꯤ ꯒꯦꯠ, ꯊꯣꯡꯒꯤ ꯈꯨꯠ ꯄꯥꯏꯐꯝ, ꯍꯦꯟꯗꯜ, ꯁꯤꯠꯀ꯭ꯔꯤꯅꯆꯤꯡꯕ ꯄꯥꯏꯔꯝꯕ, ꯁꯣꯛꯂꯝꯕ ꯎꯍꯧꯗꯕ ꯌꯥꯏ꯫ ꯌꯥꯝꯅ ꯀꯨꯏꯅ ꯃꯍꯤꯛꯅ ꯍꯤꯡꯗꯨꯅ, ꯄꯛꯇꯨꯅ, ꯚꯥꯏꯔꯁ ꯆꯦꯟꯗꯨꯅ ꯂꯩ꯫ ꯑꯗꯨꯅ ꯑꯩꯈꯣꯏꯅ ꯌꯥꯝꯅ ꯇꯣꯏꯅ ꯁꯦꯅꯤꯇꯥꯏꯖꯔ ꯁꯤꯖꯤꯟꯅꯗꯨꯅ ꯁꯦꯅꯤꯇꯥꯏꯖꯅ ꯇꯧꯊꯣꯛꯇꯨꯅ ꯁꯦꯡꯗꯣꯛꯀꯗꯕꯅꯤ꯫ ꯃꯊꯪ ꯑꯁꯤꯗꯤ ꯀꯔꯤ ꯀꯔꯤ ꯄꯣꯠꯁꯛꯁꯤꯡꯗ ꯚꯥꯏꯔꯁ ꯑꯁꯤꯅ ꯃꯇꯝ ꯀꯌꯥ, ꯍꯥꯏꯕꯗꯤ ꯄꯨꯡꯁꯤꯡ ꯀꯌꯥ ꯍꯤꯡꯗꯨꯅ ꯂꯩꯕ ꯌꯥꯕꯒꯦ, ꯂꯩꯕ ꯉꯝꯕꯒꯦ ꯍꯥꯏꯕꯁꯤꯒꯤ ꯃꯇꯥꯡꯗ ꯈꯖꯤꯛꯇꯪ ꯑꯃꯨꯛ ꯄꯟꯖꯒꯦ꯫ ꯅꯨꯡꯁꯤꯠꯇ 3 ꯑꯋꯥꯔꯁ, ꯀꯥꯔꯗꯕꯣꯔꯗ, ꯀꯤꯕꯣꯔꯗꯇ 24 ꯑꯋꯥꯔꯁ, ꯄ꯭ꯂꯥꯁꯇꯤꯛꯇ 72 ꯑꯋꯥꯔꯁ, ꯁꯤꯜꯚꯔꯒꯤ ꯄꯥꯇ꯭ꯔꯗ, ꯁꯤꯜꯚꯔꯗ 4 ꯑꯋꯥꯔꯁ, ꯁ꯭ꯇꯤꯜꯗ 48 ꯑꯋꯥꯔꯁ, ꯙꯥꯇꯨꯒꯤ ꯄꯣꯠꯆꯩꯁꯤꯡ 12 ꯑꯋꯥꯔꯁ, ꯃꯤꯑꯣꯏꯕꯒꯤ ꯈꯨꯠꯁꯥ, ꯍꯦꯟꯗ 10 ꯃꯤꯅꯤꯠꯁ, ꯁꯦꯜ ꯃꯌꯦꯛ, ꯀꯣꯏꯟꯗ 24 ꯑꯋꯥꯔꯁ ꯚꯥꯏꯔꯁꯅ ꯍꯤꯡꯗꯨꯅ ꯂꯩꯕ ꯉꯝꯃꯤ ꯍꯥꯏꯔꯤ꯫ ꯑꯗꯨꯅ ꯎꯗ, ꯍꯥꯏꯕꯗꯤ ꯎꯂꯦꯟꯗ, ꯀ꯭ꯂꯣꯠ, ꯐꯤꯗ ꯃꯍꯤꯛꯁꯤ ꯄꯨꯡ ꯀꯌꯥ ꯍꯤꯡꯗꯨꯅ ꯂꯩꯕꯒꯦ ꯍꯥꯏꯕꯁꯤ ꯆꯥꯡꯌꯦꯡ ꯑꯣꯏꯅ ꯂꯩꯔꯤ ꯍꯥꯏꯕ ꯉꯝꯅꯗ꯭ꯔꯤ꯫ ꯁꯥꯇ꯭ꯔꯁꯤꯡꯒꯤ ꯅꯣꯠꯕꯨꯛꯅꯆꯤꯡꯕ, ATMꯒꯤ ꯅꯣꯠꯁꯅꯆꯤꯡꯕ, ꯚꯥꯏꯔꯁꯁꯤꯡꯅ ꯍꯤꯡꯗꯨꯅ ꯂꯩꯕ ꯉꯝꯕ꯭ꯔꯥ ꯍꯥꯏꯕꯁꯤꯁꯨ ꯆꯥꯡꯌꯦꯡ ꯑꯣꯏꯅ ꯂꯩꯔꯤ꯫ ꯀꯅꯥꯃꯠꯇ ꯅꯤꯡꯊꯤꯅ ꯍꯥꯏꯕ ꯉꯝꯅꯗ꯭ꯔꯤ꯫ ꯑꯗꯨꯕꯨ ꯑꯅꯥꯕꯒ ꯍꯛꯊꯦꯡꯅꯅ ꯂꯣꯛ, ꯅꯞ ꯇꯤꯟ ꯇꯩꯔꯕ ꯐꯤꯔꯣꯜꯒꯤ ꯋꯥꯐꯝꯅ ꯑꯃꯅꯤ꯫ ꯑꯗꯨꯃꯛꯄꯨ ꯗꯥꯛꯇꯔ ꯀꯦꯊꯂꯤꯟ ꯖꯣꯔꯗꯟꯅ ꯐꯤꯔꯣꯜꯗ ꯚꯥꯏꯔꯁ ꯑꯁꯤ ꯑꯐꯕ ꯏꯟꯀ꯭ꯌꯨꯕꯦꯇꯔ ꯑꯃ ꯑꯣꯏꯅ ꯂꯧꯅꯗꯦ꯫ ꯀꯞ, ꯇꯤꯁꯨ, ꯃꯥꯁꯛꯇ 48 ꯑꯋꯥꯔꯁ, ꯁꯔꯐꯦꯁ ꯇꯦꯕꯜꯗ ꯄꯨꯡ ꯈꯔꯗꯒꯤ ꯍꯦꯟꯅ ꯍꯤꯡꯕ ꯉꯝꯗꯦ ꯍꯥꯏꯅꯔꯛꯂꯤ꯫ ꯑꯗꯨꯒ ꯃꯔꯨꯑꯣꯏꯅ ꯀ꯭ꯂꯣꯠꯀꯤ ꯃꯇꯥꯡꯗ ꯇꯣꯉꯥꯟ ꯇꯣꯉꯥꯟꯕ ꯃꯣꯠꯁꯨ ꯊꯝꯅꯔꯛꯂꯤ꯫ ꯑꯅꯥꯕ ꯄꯣꯖꯤꯇꯤꯚ ꯑꯣꯏꯕꯒ ꯍꯛꯊꯦꯡꯅꯔꯕ ꯐꯤꯔꯣꯜꯗ 3 ꯑꯋꯥꯔꯁꯅꯤ ꯍꯥꯏꯕꯁꯨ ꯌꯥꯎꯏ, ꯑꯗꯨꯒ 9 ꯑꯋꯥꯔꯁꯅꯤ ꯍꯥꯏꯅ ꯊꯝꯕꯤꯔꯛꯄꯁꯨ ꯊꯦꯡꯅꯖꯔꯤ꯫ ꯃꯊꯪꯗ ꯊꯣꯏꯗꯣꯛ ꯍꯦꯟꯗꯣꯛꯅ ꯄꯣꯠꯁꯛ ꯈꯨꯗꯤꯡꯃꯛꯇꯒꯤ ꯉꯥꯛꯊꯣꯛꯅꯕ ꯃꯤꯅꯤꯠ 20 ꯈꯨꯗꯤꯡꯒꯤ ꯁꯥꯕꯣꯟꯅ ꯁꯦꯀꯦꯟ 20ꯗꯒꯤ ꯇꯥꯗꯅ ꯁꯦꯡꯅ ꯆꯥꯝꯊꯣꯛꯄꯤꯒꯗꯕꯅꯤ ꯑꯃꯗꯤ ꯄꯣꯠ ꯆꯩꯁꯤꯡꯗ ꯍꯦꯟ ꯁꯦꯅꯤꯇꯥꯏꯖꯔ ꯁꯤꯖꯤꯟꯅꯗꯨꯅ ꯁꯦꯅꯤꯇꯥꯏꯖ ꯇꯧꯕꯤꯒꯗꯕꯅꯤ ꯍꯥꯏꯅ ꯑꯃꯨꯛꯁꯨ ꯍꯟꯅ ꯍꯥꯏꯖꯔꯤ꯫ ꯃꯊꯪꯗ 20 ꯏꯌꯔꯁ ꯃꯈꯥꯗ ꯂꯩꯕ ꯑꯉꯥꯡꯁꯤꯡ ꯀꯣꯔꯣꯅꯥ ꯚꯥꯏꯔꯁ ꯆꯪꯗꯦ ꯍꯥꯏꯅꯔꯤ꯫ ꯉꯁꯤ ꯐꯥꯎꯕꯗ 9 ꯑꯋꯥꯔꯁꯀꯤ ꯑꯉꯥꯡ ꯑꯃ ꯂꯥꯏꯅꯥꯁꯤꯅ ꯅꯥꯈꯤꯕꯁꯤ ꯅꯠꯇꯅ ꯑꯉꯥꯡ ꯑꯃꯠꯇ ꯄꯣꯖꯤꯇꯤꯚ ꯀꯦꯁ ꯊꯣꯛꯈꯤꯗ꯭ꯔꯤ ꯍꯥꯏꯔꯤ꯫ ꯑꯗꯨꯃꯛꯄꯨ ꯉꯔꯥꯡ ꯐꯪꯕ ꯄꯥꯎꯗ 16 ꯏꯌꯔꯁꯀꯤ ꯅꯨꯄꯤꯃꯆꯥ ꯑꯃꯁꯨ ꯍꯥꯏꯔꯤꯕ ꯂꯥꯏꯅꯥ, ꯍꯥꯏꯔꯤꯕ ꯚꯥꯏꯔꯁ ꯑꯁꯤꯅ ꯄꯣꯖꯤꯇꯤꯚ ꯑꯣꯏꯔꯦ ꯍꯥꯏꯅ ꯂꯥꯎꯊꯣꯔꯛꯂꯤ꯫ ꯑꯗꯨꯒ 60 ꯏꯌꯔꯁꯀꯤ ꯃꯊꯛꯀꯤ ꯑꯍꯜꯁꯤꯡꯗꯅ ꯚꯥꯏꯔꯁ ꯑꯁꯤꯅ ꯈꯔ ꯍꯦꯟꯅ ꯂꯥꯟꯗꯥꯒꯜꯂꯤ, ꯍꯥꯏꯕꯗꯤ ꯀꯣꯚꯤꯗ-19ꯅ ꯅꯥꯒꯜꯂꯤ꯫ ꯊꯣꯏꯗꯣꯛꯅ ꯑꯍꯜ ꯑꯣꯏꯔꯕꯁꯤꯡꯗ ꯂꯥꯏꯅꯥ ꯇꯤꯟꯅꯥꯗꯒꯤ ꯃꯁꯥ ꯉꯥꯛꯊꯣꯛꯆꯅꯕ ꯏꯝꯃ꯭ꯌꯨꯅꯤꯇꯤꯒꯤ ꯃꯄꯥꯡꯒꯜ ꯃꯌꯦꯡ ꯇꯥꯕ, ꯃꯄꯥꯡꯒꯜ ꯁꯣꯟꯊꯔꯛꯄꯅ ꯂꯥꯏꯅꯥꯁꯤꯅ ꯅꯥꯒꯜꯂꯤ꯫ ꯑꯉꯥꯡꯁꯤꯡꯗꯗꯤ ꯏꯝꯃ꯭ꯌꯨꯅꯣ ꯁꯤꯁꯇꯦꯝꯁꯤ ꯌꯥꯝꯅ ꯋꯥꯡꯅ ꯃꯄꯥꯡꯒꯜ ꯀꯟꯕ ꯃꯔꯝꯅ ꯀꯣꯚꯤꯗ-19ꯅ ꯅꯥꯍꯟꯗꯦ꯫ ꯏꯝꯃ꯭ꯌꯨꯅꯣ ꯁꯤꯁꯇꯦꯝ ꯍꯥꯏꯕꯗꯤ ꯏꯝꯃ꯭ꯌꯨꯅꯤꯇꯤ ꯀꯜꯍꯟꯅꯕ ꯑꯩꯈꯣꯏꯅ ꯑꯐꯕ ꯆꯤꯟꯖꯥꯛ ꯁꯤ ꯆꯥꯒꯗꯕꯅꯤ꯫ ꯑꯗꯨꯒ ꯍꯥꯏꯔꯤꯕ ꯏꯝꯃ꯭ꯌꯨꯅꯤꯇꯤꯁꯤ ꯀꯜꯍꯟꯅꯕꯒꯤꯗꯃꯛꯇ ꯑꯩꯈꯣꯏꯅ ꯍꯣꯝ ꯔꯦꯃꯦꯗꯤ ꯑꯣꯏꯅ ꯌꯨꯝꯗ ꯂꯥꯏꯅ ꯐꯪꯕ ꯈꯔꯗꯪ ꯄꯟꯖꯔꯕꯗ, ꯑꯍꯥꯟꯕꯗ ꯏꯝꯃ꯭ꯌꯨꯅꯤꯇꯤꯁꯤ ꯀꯟꯈꯠꯍꯟꯅꯕꯒꯤ ꯑꯐꯕ ꯑꯇꯦꯛꯄ ꯃꯅꯥ ꯃꯁꯤꯡ, ꯎꯍꯩ ꯋꯥꯍꯩꯁꯤꯡ ꯃꯔꯥꯡ ꯀꯥꯏꯅ ꯆꯥꯕꯒ ꯂꯣꯏꯅꯅ ꯚꯤꯇꯥꯃꯤꯟ ꯌꯥꯎꯕ ꯆꯤꯟꯖꯥꯛ ꯑꯃꯗꯤ ꯆꯅꯝ, ꯌꯥꯏꯉꯪ, ꯂꯣꯡ, ꯑꯦꯂꯥꯏꯆꯤ, ꯆꯝꯄ꯭ꯔꯥ, ꯇꯨꯂꯁꯤ ꯃꯅꯥ ꯂꯣꯜꯂꯒ ꯊꯛꯄꯤꯒꯗꯕꯅꯤ꯫ ꯏꯝꯐꯥꯜꯗꯒꯤ ꯃꯦꯗꯥꯝ ꯑꯃꯅ ꯐꯣꯟ ꯀꯣꯜꯗ ꯇꯨꯂꯁꯤ, ꯄꯦꯔꯨꯛ, ꯁꯤꯡ ꯂꯣꯜꯂꯒ, ꯑꯍꯨꯝꯁꯤ ꯂꯣꯜꯂꯒ ꯊꯛꯄꯤꯌꯨ ꯍꯥꯏꯔꯛꯏ꯫ ꯑꯍꯨꯝꯃꯛꯁꯦ ꯃꯤꯛꯁ ꯇꯧꯕ ꯌꯥꯕ꯭ꯔꯥ ꯍꯥꯏꯕꯗꯨ ꯈꯟꯅꯕ ꯑꯃ ꯆꯪꯉꯤ꯫ ꯇꯨꯂꯁꯤ ꯃꯅꯥꯒꯤ ꯃꯇꯥꯡꯗ ꯌꯥꯝꯅ ꯅꯨꯡꯉꯥꯏꯔꯤꯕ ꯋꯥꯐꯝꯗꯤ, ꯕꯪꯒ꯭ꯂꯥꯗꯦꯁꯀꯤ ꯒꯣꯚꯔꯟꯃꯦꯟꯠ ꯑꯥꯌꯨꯔꯕꯦꯗ ꯃꯦꯗꯤꯀꯦꯜ ꯀꯣꯂꯦꯖꯀꯤ ꯄ꯭ꯔꯣꯐꯦꯁꯔ ꯗꯥꯛꯇꯔ ꯗꯧꯂꯠ ꯑꯥꯜ ꯃꯥꯍꯃꯨꯗꯅ ꯇꯨꯂꯁꯤ ꯃꯅꯥ ꯁꯤꯖꯤꯟꯅꯕꯅ ꯚꯥꯏꯔꯁꯇꯒꯤ ꯀꯟꯕ ꯉꯝꯒꯅꯤ ꯍꯥꯏꯅ ꯊꯝꯂꯛꯂꯤ꯫ ꯍꯥꯏꯕꯗꯤ ꯇꯨꯂꯁꯤ ꯃꯅꯥ ꯊꯛꯄꯤꯒꯗꯕꯅꯤ ꯍꯥꯏꯔꯦ꯫ ꯊꯣꯏꯗꯣꯛꯅ ꯏꯝꯃ꯭ꯌꯨꯅꯤꯇꯤꯒꯤ ꯆꯥꯡ ꯑꯃꯗ ꯂꯩꯖꯔꯝꯕ ꯃꯤꯑꯣꯏꯁꯤꯡꯅ ꯅꯥꯏꯇꯣꯝ ꯂꯩꯖꯔꯕ ꯃꯇꯝꯗ ꯑꯆꯤꯛꯄꯗ ꯀꯔꯤꯒꯨꯝꯕꯗ ꯑꯩꯈꯣꯏꯒꯤ ꯑꯉꯥꯡꯁꯤꯡꯅ ꯃꯈꯨꯠ ꯁꯣꯛꯅꯔꯒ ꯂꯧꯅꯔꯛꯂꯒ ꯅꯠꯇ꯭ꯔꯒ ꯒꯦꯠꯇ ꯄꯣꯖꯤꯇꯤꯚ ꯑꯣꯏꯔꯝꯕꯁꯤꯡꯅ ꯁꯣꯛꯂꯝꯕ ꯄꯥꯏꯔꯝꯕꯗꯒꯤ ꯅꯠꯇ꯭ꯔꯒ ꯄꯣꯠ ꯆꯩ ꯂꯩꯔꯛꯄꯗꯒꯤ ꯁꯣꯛꯅ ꯁꯝꯅꯔꯛꯄꯗꯒꯤ ꯚꯥꯏꯔꯁ ꯆꯦꯜꯂꯛꯂꯒ ꯑꯩꯗꯤ ꯑꯍꯜ ꯑꯣꯏꯔꯕꯅꯤꯅ ꯌꯥꯝꯅ ꯊꯨꯅ ꯂꯥꯏꯅꯥꯁꯤꯅ ꯅꯥꯒꯅꯤ, ꯁꯤꯔꯕꯗꯤ ꯀꯝꯗꯧꯕ? ꯋꯥꯈꯜꯁꯤꯡꯁꯤ ꯈꯟꯗꯨꯅ ꯋꯥꯈꯜ ꯄꯤꯛꯊꯔꯕꯗꯤ ꯏꯝꯃ꯭ꯌꯨꯅꯤꯇꯤꯁꯦ ꯈꯪꯁꯣꯟ ꯁꯣꯟꯊꯈꯤꯒꯅꯤ, ꯍꯟꯒꯠꯄ ꯋꯥꯅ ꯊꯣꯛꯀꯅꯤ꯫ ꯋꯥꯈꯜ ꯅꯤꯡꯍꯟꯅꯗꯕ, ꯄꯨꯛꯆꯦꯜ ꯁꯣꯟꯊꯕꯤꯕ ꯇꯧꯕꯤꯗꯕ, ꯀꯔꯤꯁꯨ ꯅꯠꯇꯦ, ꯑꯩ ꯀꯔꯤꯁꯨ ꯇꯧꯔꯣꯏ, ꯀꯣꯔꯣꯅꯥ ꯚꯥꯏꯔꯁꯇꯒꯤ ꯉꯥꯛꯊꯣꯛꯆꯕ ꯉꯝꯖꯒꯅꯤ ꯈꯟꯅ ꯋꯥꯈꯜ ꯄꯤꯛꯊꯕꯤꯔꯣꯏꯗꯕꯅꯤ꯫ It totally depend in your immune system and your will power. ꯂꯥꯏꯅꯥꯁꯤꯒꯤ ꯃꯇꯥꯡꯗ ꯋꯨꯍꯥꯟ ꯍꯥꯏꯕꯁꯤ ꯄꯥꯡꯊꯣꯛꯄ ꯇꯉꯥꯏ ꯐꯗ꯭ꯔꯦ꯫ ꯋꯨꯍꯥꯟꯁꯤꯒꯤ ꯐꯨꯜ ꯐꯣꯝꯗꯤ Wꯅ ꯋꯥꯁ ꯍꯦꯟ, Uꯅ ꯌꯨꯁ ꯃꯥꯁꯛ ꯄ꯭ꯔꯣꯄꯔꯂꯤ, Hꯅ have temperature check regularly, ꯑꯗꯨꯒ Aꯅ ꯑꯦꯚꯣꯏꯗ ꯂꯥꯔꯖ ꯀ꯭ꯔꯥꯎꯗꯦꯗ ꯑꯃꯁꯨꯡ Nꯅ ꯅꯦꯚꯔ ꯇꯆ ꯐꯤꯁ ꯑꯟꯀ꯭ꯂꯤꯟ ꯍꯦꯟ ꯍꯥꯏꯕꯅꯤ꯫ ꯃꯁꯤ ꯉꯥꯛꯂꯕꯇꯗ ꯚꯥꯏꯔꯁꯁꯤꯗꯒꯤ ꯌꯥꯝꯅ ꯂꯥꯏꯅ ꯉꯥꯛꯊꯣꯛꯄ ꯉꯝꯒꯅꯤ ꯍꯥꯏꯕꯁꯤꯅꯤ꯫ ꯑꯗꯨꯒ ꯗꯥꯜꯆꯤꯅꯤ, ꯑꯦꯂꯥꯏꯆꯤ, ꯂꯣꯡ, ꯊꯨꯝ, ꯌꯥꯏꯉꯪ, ꯀꯥꯂꯤꯃꯤꯔꯤꯁ, ꯇꯨꯜꯁꯤ ꯃꯅꯥ ꯏꯁꯤꯡꯗ ꯂꯣꯜꯂꯒ ꯊꯛꯄꯤꯔꯕꯗꯤ ꯏꯝꯃ꯭ꯌꯨꯅꯤꯇꯤ ꯀꯟꯈꯠꯍꯟꯕꯇ ꯅꯠꯇꯅ ꯚꯥꯏꯔꯁ ꯑꯁꯤꯗꯒꯤꯁꯨ ꯂꯥꯏꯅ ꯉꯥꯛꯊꯣꯛꯆꯕ ꯉꯝꯒꯅꯤ ꯍꯥꯏꯕꯁꯤꯅꯤ꯫ ꯃꯊꯪꯗ ꯑꯩꯈꯣꯏꯅ ꯁꯤꯖꯤꯟꯅꯔꯤꯕ ꯁꯦꯅꯤꯇꯥꯏꯖꯔ ꯑꯁꯤ ꯕꯖꯥꯔꯗ ꯃꯃꯜ ꯌꯥꯝꯈꯠꯂꯛꯄꯇ ꯅꯠꯇꯅ ꯂꯩꯒꯦ ꯍꯥꯏꯕꯁꯨ ꯐꯪꯅꯗ꯭ꯔꯦ꯫ ꯑꯗꯨꯅ ꯍꯦꯟ ꯁꯦꯅꯤꯇꯥꯏꯖꯔ ꯌꯥꯝꯅ ꯂꯥꯏꯅ ꯌꯨꯝ ꯌꯨꯝꯗ ꯁꯦꯝꯕꯤꯕ ꯌꯥꯏ꯫ ꯃꯗꯨꯗꯤ ꯍꯦꯟ ꯁꯦꯅꯤꯇꯥꯏꯖꯔ ꯁꯦꯝꯕꯒꯤ ꯃꯆꯜ ꯈꯔ ꯍꯥꯏꯖꯒꯦ꯫ ꯑꯦꯂꯣꯚꯦꯔꯥ, ꯐꯤꯠꯀꯤꯔꯤ ꯄꯥꯎꯗꯔ, ꯗꯦꯇꯣꯜ, ꯅꯤꯝ, ꯀꯔꯄꯨꯔ ꯏꯁꯤꯡꯗ ꯂꯣꯟꯕꯤꯔꯒ ꯍꯦꯟ ꯋꯥꯁꯀꯤ ꯑꯍꯥꯡꯕ ꯍꯥꯞꯄ ꯌꯥꯕ ꯁꯤꯖꯤꯟꯅꯕꯗ ꯂꯥꯏꯒꯗꯕ ꯄꯥꯇ꯭ꯔ ꯑꯃꯗ ꯍꯥꯞꯂꯒ ꯑꯀꯣꯟꯕꯗ ꯒ꯭ꯂꯤꯁꯔꯤꯟ ꯆꯥꯃꯁ 2ꯒꯨꯝꯕ ꯃꯤꯛꯁ ꯇꯧꯕꯤꯒꯗꯕꯅꯤ꯫ ꯃꯁꯤꯅ ꯍꯛꯆꯥꯡꯗꯨ ꯋꯥꯎꯊꯔꯣꯏ, ꯁ꯭ꯃꯨꯠ ꯑꯣꯏꯗꯨꯅ ꯃꯅꯝꯁꯨ ꯅꯨꯡꯁꯤꯍꯟꯒꯅꯤ, ꯌꯥꯝꯅ ꯊꯣꯠ ꯅꯧꯅ ꯎꯒꯅꯤ꯫ ꯃꯊꯪꯗ ꯑꯩꯈꯣꯏꯅ ꯌꯨꯝꯂꯣꯟꯅꯕꯒꯤ ꯌꯨꯝꯗ ꯉꯥꯏꯍꯥꯛ ꯆꯠꯂꯨꯕ ꯅꯠꯇ꯭ꯔꯒ ꯗꯨꯀꯥꯟ ꯀꯩꯊꯦꯜꯗ ꯃꯥꯛꯁ ꯎꯞꯂꯒ ꯆꯠꯂꯨꯕꯗ ꯁꯦꯠꯂꯨꯔꯤꯕ ꯐꯤꯔꯣꯜ ꯅꯠꯇ꯭ꯔꯒ ꯇꯣꯡꯂꯤꯕ ꯈꯣꯡꯎꯞꯀꯤ ꯈꯨꯠꯊꯥꯡꯗꯒꯤ ꯀꯣꯚꯤꯗ-19ꯒꯤ ꯚꯥꯏꯔꯁ ꯆꯪꯂꯛꯄ ꯌꯥꯕꯒꯤ ꯆꯥꯡ ꯌꯥꯝꯅ ꯋꯥꯡꯅ ꯂꯩ꯫ ꯑꯗꯨꯕꯨ ꯈꯣꯡꯎꯞ ꯅꯠꯇ꯭ꯔꯒ ꯐꯤꯔꯣꯜꯗ ꯃꯍꯤꯛꯁꯤ ꯁꯟꯗꯣꯔꯛꯅꯕꯒꯤ ꯑꯆꯧꯕ ꯃꯔꯝꯅꯤ ꯍꯥꯏꯕꯗꯨ ꯑꯩꯈꯣꯏ ꯀꯅꯥꯅꯁꯨ ꯈꯟꯅꯗ꯭ꯔꯤ꯫ ꯗꯤꯁꯇꯦꯟꯁꯤꯡ ꯑꯃꯁꯨꯡ ꯃꯥꯛꯁꯀꯤ ꯋꯥꯐꯝꯗ ꯂꯣꯏꯅ ꯎꯪꯈꯠꯅꯗꯨꯅ ꯂꯩꯔꯤ꯫ ꯑꯣꯔꯂꯦꯟꯗꯣꯗ ꯂꯩꯕ ꯃꯦꯗꯤꯁꯤꯟꯒꯤ ꯐꯤꯖꯤꯁꯤꯌꯥꯟ ꯗꯣꯛꯇꯔ ꯚꯤꯟꯁꯦꯟ ꯁꯨꯅꯗꯤ ꯈꯣꯡꯎꯞ ꯑꯃꯗꯤ ꯐꯤꯔꯣꯜꯗꯒꯤ ꯂꯥꯏꯅꯥ ꯑꯁꯤ ꯁꯟꯗꯣꯛꯏ ꯍꯥꯏꯕꯒꯤ ꯗꯣꯀꯨꯃꯦꯟ ꯀꯦꯁ ꯑꯃꯠꯇ ꯂꯩꯈꯤꯗ꯭ꯔꯤ, ꯊꯦꯡꯅꯈꯤꯗ꯭ꯔꯤ ꯍꯥꯏꯔꯛꯂꯤ꯫ ꯉꯁꯤꯗꯤ ꯑꯩꯈꯣꯏꯒꯤ ꯂꯣꯀꯦꯜꯗ, ꯀꯁꯔꯗ, ꯑꯁꯥꯝ, ꯃꯅꯤꯄꯨꯔꯗ ꯇꯞꯅ ꯇꯞꯅ ꯄꯥꯈꯠꯂꯝꯕ ꯁꯪꯒꯣꯝꯒꯨꯝꯅ ꯍꯧꯖꯤꯛꯇꯤ ꯇꯞꯅ ꯇꯞꯅ ꯀꯪꯊꯔꯛꯂꯤ꯫ ꯒ꯭ꯔꯤꯟ ꯖꯣꯟ ꯑꯣꯏꯔꯦ꯫ ꯂꯩꯔꯛꯇ, ꯒꯂꯤꯗ, ꯂꯝꯖꯥꯎꯗ ꯄꯣꯠꯆꯩ ꯌꯣꯟꯕ ꯆꯪꯍꯟꯅꯔꯨꯗ꯭ꯔꯦ, ꯇꯥꯟꯊꯣꯛꯅꯔꯨꯔꯦ꯫ ꯃꯇꯝꯗꯣ ꯄꯨꯝꯈꯠꯅꯕꯗꯒꯤ ꯁ꯭ꯇꯦꯇꯁꯇ ꯋꯥꯍꯩ ꯋꯥꯇꯥꯗ ꯅꯨꯡꯉꯥꯏꯅꯗꯕꯒꯤ ꯊꯥꯛ ꯌꯧꯔꯨꯔꯦ꯫ ꯍꯤꯔꯝ ꯁꯣꯝꯗ ꯃꯤꯅꯤꯠ 2ꯃꯨꯛꯇꯪ ꯋꯥꯆꯣꯏꯔꯣꯝꯗ ꯂꯥꯛꯆꯒꯦ꯫ ꯄꯨꯛꯅꯤꯡꯁꯤꯗ ꯐꯥꯎꯔꯛꯄ ꯐ꯭ꯂꯣꯅ ꯄꯟꯗꯕ ꯉꯝꯗꯗꯅ ꯃꯤꯅꯤꯠ 2ꯇꯪ ꯑꯗꯣꯝꯗꯒꯤ ꯋꯥꯏꯖꯒꯦ꯫ ꯉꯁꯤꯗꯤ ꯀꯌꯥꯗ ꯏꯪ ꯆꯤꯛꯂꯕ ꯃꯥꯂꯦꯝꯅꯣ꯫ ꯀꯣꯜ ꯀꯥꯔꯈꯥꯅꯥ, ꯏꯟꯖꯤꯟ ꯄꯥꯟꯕ ꯒꯥꯔꯤ, ꯇ꯭ꯔꯦꯟ, ꯃꯈꯣꯡ ꯑꯅꯤ ꯑꯍꯨꯝ ꯄꯥꯟꯕ, ꯕꯨ ꯕꯥ, ꯕꯨ ꯕꯥ, ꯕꯨ ꯕꯥ, ꯃꯩꯈꯨ ꯆꯦꯜꯂꯕ ꯒꯥꯔꯤ ꯃꯆꯥ, ꯍꯣꯔꯟ, ꯃꯤꯇꯅ ꯆꯤꯛꯅ ꯆꯥꯏꯅꯕ ꯉꯝꯂꯝꯗꯕꯗꯨ ꯀꯌꯥꯗ ꯆꯤꯛꯂꯕꯅꯣ ꯉꯁꯤꯗꯤ꯫ ꯄꯨꯝꯆꯤꯛ ꯆꯤꯛꯂꯕ ꯃꯇꯝꯁꯤꯗ ꯑꯇꯤꯌꯥꯁꯤꯗꯤ ꯏꯁꯦꯡ ꯁꯦꯡꯂꯦ꯫ ꯎꯆꯦꯛ ꯋꯥꯌꯥꯁꯤꯡ ꯃꯅꯤꯡ ꯇꯝꯅ ꯇꯨꯐꯥꯡ ꯈꯞꯅ ꯀꯣꯏꯄꯥꯏ ꯄꯥꯏꯗꯨꯅ ꯁꯥꯟꯅꯔꯤ꯫ ꯀꯣꯀꯤꯜꯒꯤ ꯀꯨꯍꯨ ꯁꯨꯔ, ꯍꯩꯔꯥꯡ ꯂꯩꯔꯥꯡꯁꯤꯡꯗ ꯈꯣꯏꯃꯨꯁꯤꯡꯒꯤ ꯒꯨꯟ ꯒꯨꯟ꯫ ꯀꯌꯥꯝ ꯏꯪ ꯇꯞꯂꯕ ꯇꯥꯏꯕꯪꯄꯥꯟꯁꯦ꯫ ꯃꯤꯁꯤ ꯃꯤꯅꯥ, ꯂꯨꯍꯣꯡ ꯈꯣꯡꯗꯣꯡꯕ, ꯏꯄꯥꯜ ꯊꯣꯛꯄꯗ ꯂꯥꯏꯅꯤꯡꯒꯤ, ꯂꯥꯏꯁꯣꯟꯒꯤ, ꯇꯤꯟꯁꯣꯟꯒꯤ ꯆꯠꯅ ꯄꯊꯥꯞ ꯀꯥꯏꯗꯅꯕ ꯇꯉꯥꯏ ꯐꯗꯅ ꯃꯤꯑꯣꯏ ꯈꯔꯇꯅ ꯊꯃꯣꯏꯒꯤ ꯑꯣꯏꯕ ꯂꯩꯁꯨ ꯀꯠꯆꯔꯒ ꯇꯧꯁꯤꯟꯅꯕ ꯑꯆꯥꯎꯔꯝ ꯅꯥꯄꯜ ꯚꯥꯕꯣꯛꯇ ꯎꯠꯊꯣꯛꯆꯅꯤꯡꯕꯁꯤꯡꯒꯤ ꯁꯦꯜ ꯆꯥꯏꯕꯤ ꯁꯥꯟꯅꯔꯝꯕ, ꯚꯥꯕꯣꯛꯇ ꯎꯠꯊꯣꯛꯆꯅꯤꯡꯕꯁꯤꯡꯅ ꯁꯦꯜ ꯆꯥꯏꯕꯤ ꯁꯥꯟꯅꯔꯝꯕꯗꯨ ꯇꯣꯛꯇꯨꯅ ꯇꯥꯏꯕꯪ ꯃꯄꯨꯒꯤ ꯊꯧꯔꯝ ꯏꯪꯅ ꯆꯤꯡꯂꯦꯝꯅ ꯄꯥꯡꯊꯣꯛꯅꯔꯤꯕ ꯀꯌꯥꯗ ꯐꯖꯔꯕ ꯃꯁꯛꯅꯣ꯫ ꯕꯩꯀꯨꯟꯊ ꯙꯥꯝꯃꯛ ꯌꯧꯔꯒꯗꯕ ꯃꯥꯜꯂꯛꯄꯗꯨꯅꯤ꯫ ꯄꯨꯛꯅꯤꯡ ꯂꯩꯇꯥꯅ ꯁꯦꯡꯂꯕ ꯄꯨꯛꯆꯦꯜꯇꯅ ꯃꯄꯨ ꯃꯥꯒꯤ ꯊꯧꯔꯝ ꯄꯥꯡꯊꯣꯛꯅꯔꯤ꯫ ꯉꯁꯤꯗꯤ ꯃꯤꯄꯨꯝ ꯈꯨꯗꯤꯡꯃꯛꯀꯤ ꯊꯃꯣꯏ ꯄꯦꯠꯊꯅꯗꯨꯅ ꯊꯃꯣꯏꯒ ꯊꯃꯣꯏꯒ ꯅꯨꯡꯁꯤ ꯃꯔꯤ ꯍꯦꯟꯒꯠꯂꯛꯄꯗꯒꯤ ꯂꯩꯇ ꯂꯥꯏꯔ ꯑꯋꯥ ꯑꯅꯥꯒꯤ ꯃꯇꯦꯡ ꯄꯤꯅꯗꯨꯅ ꯂꯩꯀꯥꯏ ꯂꯩꯀꯥꯏꯗ ꯇꯦꯡꯕꯥꯡ ꯄꯣꯠꯂꯝ ꯌꯦꯟꯅꯔꯛꯂꯤ꯫ ꯃꯥꯂꯦꯝꯗ ꯍꯤꯡꯂꯤꯕ ꯑꯩꯈꯣꯏ ꯄꯨꯝꯅꯃꯛ ꯏꯆꯤꯟ ꯏꯅꯥꯎꯒꯨꯝ ꯈꯟꯅꯔꯛꯂꯤ꯫ ꯃꯇꯝ ꯑꯃꯗ ꯆꯥꯍꯩ ꯊꯛꯍꯩꯗꯕ ꯊꯛꯆꯔꯝꯕ, ꯂꯝꯒꯤ ꯆꯥꯛꯂꯥꯒꯨꯝ ꯀꯣꯏꯄꯥꯏ ꯄꯥꯏꯕꯒꯨꯝ ꯆꯠꯅꯔꯝꯕꯗꯨ ꯊꯥꯗꯣꯛꯂꯒ ꯉꯁꯤꯗꯤ ꯌꯨꯝꯕꯥꯟ ꯄꯨꯟꯁꯤꯒꯤ ꯏꯪ ꯇꯞꯂꯕ ꯅꯨꯡꯁꯤ ꯂꯩꯄꯨꯟꯗ ꯂꯤꯔꯤ ꯂꯤꯔꯤ ꯁꯤꯠꯄ ꯅꯥꯃꯤꯕ ꯅꯨꯡꯁꯤꯠꯅ ꯀꯥꯏꯗ ꯀꯥꯏꯗ ꯍꯨꯝꯂꯛꯄꯒꯨꯝ ꯏꯪ ꯇꯞꯂꯕ ꯌꯨꯝꯕꯥꯟ ꯄꯨꯟꯁꯤꯗ ꯍꯟꯖꯤꯜꯂꯛꯄꯒꯨꯝ ꯎꯔꯦ꯫ ꯀꯣꯚꯤꯗ-19 ꯀꯣꯔꯣꯅꯥ ꯚꯥꯏꯔꯁ ꯅꯪꯅ ꯐꯗꯨꯅ ꯃꯥꯂꯦꯝꯗꯒꯤ ꯃꯥꯡꯈ꯭ꯔꯕꯁꯨ, ꯑꯁꯤꯒꯨꯝꯂꯕ ꯏꯪꯇꯞꯂꯕ ꯃꯤꯒ ꯃꯤꯒꯒꯤ ꯃꯔꯛꯇ ꯅꯨꯡꯁꯤ ꯆꯥꯟꯅꯕ ꯃꯔꯤꯁꯦ ꯇꯥꯏꯕꯪꯗ ꯂꯦꯡꯗꯅ ꯂꯩꯍꯧꯔꯕꯗꯤ ꯃꯥꯂꯦꯝꯁꯦ ꯚꯨ ꯁꯔꯒ ꯑꯣꯟꯈ꯭ꯔꯦ ꯍꯥꯏꯅ ꯅꯣꯡꯃꯗꯣꯟꯗꯒꯤ ꯂꯩꯌꯥꯝꯁꯤꯡꯅ ꯌꯥꯝꯅ ꯉꯛꯅ ꯌꯦꯡꯅꯔꯕꯁꯨ ꯌꯥꯔꯤ꯫ ꯑꯔꯣꯏꯕꯗ ꯇꯦꯟꯇꯛ ꯇꯦꯟꯇꯛꯅ ꯈꯔꯗꯪꯒ ꯄꯟꯖꯒꯦ꯫ ꯃꯥꯛꯁ ꯑꯍꯨꯝꯒꯤ ꯂꯦꯌꯔ ꯅꯠꯇ꯭ꯔꯒ N95 respirator ꯃꯥꯛꯁ ꯎꯞꯄꯤꯕꯁꯤꯅ ꯅꯨꯡꯁꯤꯠꯇ ꯌꯥꯎꯕ ꯄꯥꯔꯇꯤꯀꯜꯁꯤꯡ ꯆꯪꯂꯛꯄꯒꯤ ꯆꯥꯡ ꯌꯥꯝꯅ ꯅꯦꯝꯕꯅ ꯄꯥꯔꯇꯤꯀꯜꯁꯤꯡ, ꯄꯦꯊꯣꯖꯦꯟꯁꯤꯡ ꯐꯤꯜꯇꯔ ꯇꯧꯗꯨꯅ 95%ꯒꯤ ꯆꯥꯡꯗ ꯄ꯭ꯔꯣꯇꯦꯛ ꯇꯧꯏ꯫ ꯁꯥꯕꯣꯟ ꯏꯁꯤꯡ ꯂꯩꯇꯕ ꯃꯐꯝ ꯃꯇꯝ ꯑꯣꯏꯔꯕꯗꯤ ꯑꯜꯀꯣꯍꯣꯜ 60% ꯌꯥꯎꯕ ꯍꯦꯟ ꯁꯦꯅꯤꯇꯥꯏꯖꯔ ꯁꯤꯖꯤꯟꯅꯕꯤꯒꯗꯕꯅꯤ꯫ ꯃꯥꯏ, ꯃꯤꯠ, ꯆꯤꯟ, ꯅꯥꯇꯣꯟꯗ ꯈꯨꯠꯅ ꯇꯣꯏꯅ ꯅꯥꯟꯕ, ꯄꯥꯏꯕ, ꯅꯣꯏꯕꯁꯤ ꯇꯧꯕꯤꯔꯣꯏꯗꯕꯅꯤ꯫ ꯃꯁꯤꯒꯤ ꯍꯦꯕꯤꯠ ꯊꯥꯗꯣꯛꯄꯤꯒꯗꯕꯅꯤ꯫ ꯗ꯭ꯔꯤꯡꯛ, ꯁꯤꯒꯔꯦꯠꯀꯤꯗꯤ ꯊꯣꯏꯅ ꯍꯥꯏꯖꯔꯔꯣꯏ꯫ ꯃꯁꯤꯅ ꯏꯝꯃ꯭ꯌꯨꯅꯤꯇꯤꯗ ꯌꯥꯝꯅ ꯍꯟꯊꯍꯜꯂꯤ꯫ ꯃꯄꯥꯟꯗꯒꯤ ꯄꯨꯔꯛꯄ, ꯂꯩꯔꯛꯄ ꯍꯩ ꯔꯥ, ꯑꯦꯟꯁꯥꯡ, ꯃꯅꯥ ꯃꯁꯤꯡꯁꯤꯡ ꯕ꯭ꯂꯤꯆꯤꯡ ꯄꯥꯎꯗꯔꯗ ꯍꯥꯞꯇꯨꯅ ꯂꯨꯝꯕꯨ ꯂꯨꯝꯕꯨ ꯁꯦꯡꯅ ꯃꯤꯅꯤꯠ 10ꯃꯨꯛ ꯊꯝꯕꯤꯔꯒ ꯆꯥꯝꯊꯣꯛꯄꯤꯌꯨ꯫ ꯁꯦꯜ ꯃꯌꯦꯛ ꯀꯣꯏꯟꯗꯤ ꯄꯥꯏꯕꯤꯒꯅꯨ, ꯑꯇꯣꯞꯄ ꯃꯤꯗꯁꯨ ꯄꯥꯏꯍꯟꯕꯤꯒꯅꯨ꯫ ꯏꯁꯤꯡ ꯑꯁꯥꯕꯗ ꯊꯨꯝ ꯍꯥꯞꯂꯒ ꯈꯧꯅꯥꯎ ꯇꯣꯏꯅ ꯇꯦꯡꯊꯣꯛꯄꯤꯌꯨ꯫ ꯆꯉꯥꯡꯗ ꯇꯨꯂꯁꯤ ꯃꯅꯥ, ꯁꯤꯡ ꯍꯥꯞꯂꯒ ꯇꯣꯏꯔꯞ ꯊꯛꯄꯤꯌꯨ꯫ ꯈꯨꯠꯁꯥ ꯃꯤꯅꯤꯠ 20 ꯈꯨꯗꯤꯡꯒꯤ ꯁꯥꯕꯣꯟꯅ ꯁꯦꯀꯦꯟ 20 ꯆꯪꯅ ꯍꯥꯝꯗꯣꯛꯄꯤꯕ ꯀꯥꯎꯗꯅꯕ ꯑꯃꯨꯛꯁꯨ ꯍꯟꯅ ꯅꯤꯡꯁꯤꯡꯖꯔꯤ꯫ ꯌꯨꯝꯗ ꯂꯦꯡꯗꯅ ꯂꯩꯕ ꯏꯁꯥꯅ ꯏꯁꯥꯕꯨ ꯂꯣꯛꯗꯥꯎꯟ ꯉꯥꯛꯆꯕꯁꯤꯅ ꯑꯊꯣꯏꯕꯅꯤ꯫ ꯑꯔꯣꯏꯕꯗ ꯍꯥꯏꯖꯅꯤꯡꯕꯗꯤ, prevention is better than cure꯫